ꯈꯨꯔꯨꯝꯖꯔꯤ ꯃꯌꯥꯝ ꯉꯁꯤꯗꯤ ꯑꯩꯈꯣꯏꯅ ꯄꯨꯔ ꯂꯥꯛꯏ ꯃꯊꯦꯜꯁꯦ ꯎꯀꯥꯕꯤ ꯊꯣꯡꯕꯅꯤ ꯃꯌꯥꯝ ꯁꯤ ꯇꯥꯎꯔ ꯊꯣꯡꯕ ꯑꯗꯨꯒ ꯃꯌꯥꯝ ꯁꯤ ꯂꯦꯛꯇꯁ ꯂꯩꯔꯦ ꯑꯩꯈꯣꯏ ꯃꯌꯥꯝ ꯑꯩꯈꯣꯏ ꯊꯥꯕ ꯂꯦꯛꯇꯁꯅꯦ ꯑꯗꯨ ꯁꯤ ꯂꯩꯔꯦ ꯒ꯭ꯔꯦꯚꯤ ꯄꯤꯛꯊꯠꯂꯦ ꯃꯍꯤꯁꯤꯗꯤ ꯌꯦꯔꯨꯝ ꯊꯣꯡꯕ ꯀꯥꯟꯗ ꯃꯥꯏ ꯃꯍꯤꯁꯦ ꯃꯥꯅꯦ ꯅꯨꯃꯤꯗꯥꯡꯗ ꯆꯥꯕꯅ ꯏꯪꯉꯦꯕ ꯑꯗꯣ ꯃꯌꯥꯝꯅ ꯑꯩꯈꯣꯏ ꯚꯤꯗꯤꯑꯣꯁꯤꯕꯨ ꯃꯌꯥꯝꯅ ꯑꯍꯥꯟꯕ ꯌꯦꯡꯕꯤꯕ ꯑꯣꯏꯔꯗꯤ ꯅꯨꯡꯁꯤꯕꯤꯗꯅ ꯂꯥꯏꯛ ꯁꯕꯁꯀ꯭ꯔꯥꯏꯕ ꯇꯧꯕꯤꯔꯝꯃꯣ ꯑꯗꯨ ꯃꯌꯥꯝ ꯑꯩꯈꯣꯏ ꯃꯨꯛꯕꯥꯡꯁꯦ ꯆꯥꯕ ꯍꯧꯅꯕ ꯇꯧꯔꯁꯦ ꯑꯗꯣ ꯁꯤ ꯃꯌꯥꯝ ꯄꯨꯈ꯭ꯔꯤꯗ ꯐꯥꯕꯅꯦꯕ ꯍꯥꯏꯕꯗꯤ ꯑꯩꯈꯣꯏ ꯄꯨꯄꯨꯒꯤ ꯐꯥꯔꯝꯒꯨꯝꯕ ꯆꯠꯄ ꯑꯗꯨꯗ ꯐꯥꯕ ꯂꯩꯔꯦ ꯅꯪ ꯁꯤ ꯆꯥꯗꯦ ꯑꯗꯨꯝ ꯃꯌꯥꯝꯅ ꯑꯩꯈꯣꯏ ꯚꯤꯗꯤꯑꯣꯁꯦ ꯂꯣꯏꯐꯥꯎ ꯌꯦꯡꯕꯤꯔꯝꯃꯣ ꯄꯤꯁꯤ ꯐꯖꯅ ꯆꯥꯎꯋꯦ ꯉꯥꯁꯦ ꯌꯥꯝ ꯄꯥꯛꯑꯦ ꯑꯗꯣ ꯃꯌꯥꯝ ꯑꯩꯈꯣꯏ ꯃꯥꯅ ꯀꯩꯕ ꯁꯤ ꯉꯥꯁꯤ ꯀꯩ ꯀꯥꯎꯕ ꯎꯀꯥꯕꯤ ꯃꯔꯨ ꯈꯔ ꯃꯜꯂ ꯍꯧꯖꯤꯛ ꯆꯥꯎꯃꯥꯏ ꯃꯔꯨꯅ ꯄꯟꯕꯁꯤ ꯂꯧꯊꯣꯛꯄ ꯌꯥꯝ ꯋꯥꯏꯅ ꯑꯗꯨꯅ ꯑꯩ ꯈꯔꯒ ꯄꯟꯒꯜꯂꯦ ꯑꯗꯨꯅ ꯇꯥꯎꯔ ꯊꯣꯡꯕ ꯍꯥꯎꯋꯦ ꯀꯩ ꯄꯛꯄꯅꯤ ꯆꯠꯂꯦ ꯈꯣꯏ ꯌꯥꯔꯕ ꯍꯥꯏꯁꯨ ꯌꯥꯔꯕ ꯍꯧꯗ꯭ꯔꯣꯅ ꯅꯪ ꯂꯦꯛꯇꯁꯦ ꯄꯥꯟꯕ ꯍꯧꯔꯛꯇ ꯉꯥꯏꯕꯩ ꯍꯥꯎꯋꯦ ꯍꯥꯏꯕꯗꯤ ꯆꯥꯎꯕ ꯍꯧꯔꯛꯇ ꯉꯥꯏꯕꯩ
ꯊꯣꯠ ꯂꯥꯎꯒ ꯂꯤꯔꯗꯤ ꯈꯥꯕꯅꯦ ꯌꯥꯝ ꯍꯥꯎꯋꯦ ꯉꯁꯤ ꯎꯀꯥꯕꯤ ꯇꯥꯎꯔ ꯊꯣꯡꯕꯁꯦ ꯃꯔꯨ ꯑꯝꯇ ꯌꯥꯎꯗꯦ ꯀꯥꯏꯗꯒꯤ ꯃꯃꯥꯡꯗꯒꯤ ꯑꯣꯏꯕ ꯁꯥꯃꯔꯣꯏꯁꯦ ꯑꯩꯈꯣꯏꯁꯦ ꯁꯨꯃꯥꯡꯗ ꯈꯔ ꯍꯧꯕꯗꯣ ꯃꯌꯥꯝ ꯑꯩꯈꯣꯏ ꯁꯤ ꯎꯀꯥꯕꯤꯗꯤ ꯌꯥꯝ ꯆꯥꯎꯋꯦꯕ ꯑꯗꯨꯅ ꯀꯥ ꯍꯦꯟꯅ ꯆꯥꯕ ꯉꯝꯗꯦꯕ 8ꯃꯨꯛꯅꯗꯤ ꯀꯦꯖꯤꯗꯤ ꯑꯗꯨꯝ ꯐꯥꯅꯤ 5ꯃꯨꯛꯅ ꯑꯗꯨꯝ ꯑꯣꯏꯔꯅꯤ ꯏꯕꯨꯡꯉꯣ ꯃꯁꯤꯒꯤ ꯎꯀꯥꯕꯤ ꯊꯣꯡꯕꯁꯦ ꯑꯩꯈꯣꯏ ꯃꯥꯅ ꯉꯥ ꯐꯥꯕ ꯆꯠꯂꯝꯗꯗꯤ ꯆꯥꯗꯕ ꯌꯥꯏ ꯍꯥꯏꯕꯗꯤ ꯑꯩꯈꯣꯏ ꯕꯨꯕꯣꯏꯒꯤ ꯃꯣꯏꯅ ꯏꯪꯊꯝꯊꯥ ꯆꯪꯉꯛꯄꯩ ꯎꯀꯥꯕꯤꯁꯦ ꯅꯥꯟꯅꯔꯅꯤꯅ ꯐꯥꯗꯣꯛꯄ ꯑꯗꯨꯒ ꯃꯣꯏ ꯐꯥ ꯆꯠꯄꯗ ꯑꯗꯨꯝ ꯄꯤꯔꯛꯄꯅꯦꯕ ꯐꯥ ꯆꯠꯄ ꯅꯠꯇꯦ ꯐꯥꯕꯒꯤ ꯀꯧꯕ ꯑꯗꯨꯗꯒꯤ ꯈꯔꯁꯨ ꯐꯅꯌꯥꯝ ꯌꯥꯏꯊꯣꯛꯈ꯭ꯔꯦ ꯀꯦꯖꯤ 3ꯃꯨꯛ ꯂꯩꯔꯦ ꯇꯣꯉꯥꯟꯅ ꯍꯣꯏ ꯆꯥꯒꯦ ꯆꯥꯕꯗꯨꯗ ꯍꯣꯏ ꯅꯍꯥꯟꯒꯩ ꯆꯥꯅꯩ ꯉꯥ ꯊꯣꯡꯕ ꯃꯌꯥꯝꯁꯦ ꯉꯁꯤꯒꯤꯗꯤ ꯊꯨꯝꯁꯨ ꯋꯥꯠꯇꯦ ꯃꯣꯔꯣꯛꯁꯨ ꯋꯥꯠꯇꯦ ꯆꯞ ꯆꯥꯏ ꯉꯁꯤꯒꯤꯗꯤ ꯃꯣꯔꯣꯛꯁꯨ ꯁꯥꯗꯦ ꯍꯥꯎꯇ꯭ꯔꯣ ꯉꯁꯤꯁꯦ ꯍꯥꯎꯋꯦ ꯑꯗꯣ ꯅꯪꯁꯤ ꯃꯣꯔꯣꯛꯁꯨ ꯋꯥꯠꯇꯦ ꯃꯣꯔꯣꯛꯁꯨ ꯁꯥꯗꯦ ꯍꯥꯏꯕ ꯅꯠꯇ꯭ꯔꯥ ꯆꯞ ꯆꯥꯏꯕ ꯑꯗꯣ ꯃꯌꯥꯝ ꯉꯁꯤꯒꯤ ꯎꯀꯥꯕꯤ ꯇꯥꯎꯔ ꯊꯣꯡꯕꯁꯦ ꯍꯥꯎꯋꯦ ꯀꯩꯗꯧꯋꯦ ꯆꯥꯛ ꯋꯥꯠꯂꯤꯃꯦ ꯅꯠꯇꯦ ꯀꯩ
ꯑꯗꯨꯝ ꯃꯌꯥꯝꯅ ꯑꯩꯈꯣꯏ ꯚꯤꯗꯤꯑꯣꯁꯤꯕꯨ ꯑꯍꯥꯟꯕ ꯌꯦꯡꯕꯤꯕ ꯑꯣꯏꯔꯗꯤ ꯅꯨꯡꯁꯤꯕꯤꯗꯨꯅ ꯂꯥꯏꯛ ꯁꯕꯁꯀ꯭ꯔꯥꯏꯕ ꯇꯧꯕꯤꯔꯝꯃꯣ ꯑꯗꯨ ꯕꯦꯜ ꯑꯥꯏꯀꯣꯟꯁꯨ ꯅꯝꯕꯤꯔꯝꯃꯨ ꯑꯗꯣ ꯃꯌꯥꯝ ꯑꯩꯈꯣꯏꯒꯤ ꯐꯦꯁꯕꯨꯛꯇ ꯊꯥꯒꯠꯂꯦ ꯑꯗꯨꯗꯁꯨ ꯐꯣꯂꯣ ꯇꯧꯕꯤꯔꯝꯃꯣ ꯑꯩꯈꯣꯏ 5K ꯌꯧꯈ꯭ꯔꯦ ꯃꯌꯥꯝ ꯑꯩꯈꯣꯏ ꯚꯤꯗꯤꯑꯣꯁꯤ ꯃꯇꯥꯡ ꯑꯁꯤ ꯂꯣꯏꯁꯤꯟꯖꯔꯒꯦ ꯑꯗꯣ ꯃꯌꯥꯝꯅ ꯑꯩꯈꯣꯏ ꯚꯤꯗꯤꯑꯣꯁꯤꯕꯨ ꯂꯣꯏꯕ ꯌꯦꯡꯕꯒꯤꯗꯃꯛꯇ ꯏꯀꯣꯟ ꯊꯥꯒꯠꯆꯔꯤ ꯑꯗꯣ ꯃꯊꯪ ꯚꯤꯗꯤꯑꯣꯗ ꯎꯅꯔꯁꯦ ꯉꯁꯤꯒꯤꯗꯤ ꯂꯣꯏꯁꯤꯟꯖꯔꯒꯦ ꯉꯁꯤꯒꯤꯗꯤ ꯃꯇꯥꯡ ꯂꯣꯏꯁꯤꯟꯖꯔꯒꯦ ꯕꯥꯏ ꯕꯥꯏ